ꯑꯍꯥꯟꯕꯗ ꯃꯔꯨꯑꯣꯏꯕ ꯄꯥꯎ꯫ ꯌꯨꯅꯤꯌꯟ ꯂꯦꯕꯔ ꯃꯤꯅꯤꯁꯇꯔ ꯚꯨꯄꯦꯟꯗ꯭ꯔ ꯌꯥꯗꯕꯅ ꯃꯅꯤꯄꯨꯔꯒꯤ ꯑꯃꯠꯇ ꯉꯥꯏꯔꯕ ꯂꯣꯛꯇꯥꯛ ꯄꯥꯠ ꯑꯁꯤ ꯋꯥꯔꯜꯗ ꯀ꯭ꯂꯥꯁꯀꯤ ꯊꯥꯛꯇ ꯁꯦꯝꯒꯠꯀꯅꯤ ꯍꯥꯏꯈ꯭ꯔꯦ꯫ Armed Forces Special Powers Act, ꯑꯐꯁꯄꯥ 1958 ꯂꯧꯊꯣꯛꯅꯕ ꯇꯥꯜꯂꯤꯕ ꯗꯥꯕꯤꯒꯤ ꯃꯇꯥꯡꯗ ꯅꯥꯒꯥꯂꯦꯟꯒꯤ ꯆꯤꯐ ꯃꯤꯅꯤꯁꯇꯔ ꯅꯦꯐ꯭ꯌꯨ ꯔꯤꯑꯣꯒꯤ ꯌꯨꯝꯗ ꯌꯥꯝꯅ ꯃꯔꯨꯑꯣꯏꯕ ꯀ꯭ꯂꯣꯖ ꯗꯣꯔ ꯃꯤꯇꯤꯡ ꯑꯃ ꯄꯥꯡꯊꯣꯛꯈ꯭ꯔꯦ꯫ ꯑꯃꯗꯤ ꯍꯧꯈꯤꯕ ꯄꯨꯡ 24 ꯑꯁꯤꯗ ꯃꯅꯤꯄꯨꯔꯗ ꯃꯤꯑꯣꯏ 17 ꯅꯧꯅ ꯀꯣꯚꯤꯗ-19 ꯄꯣꯖꯤꯇꯤꯚ ꯑꯣꯏꯈ꯭ꯔꯦ, ꯃꯤꯑꯣꯏ ꯑꯃ ꯃꯈꯥ ꯇꯥꯅ ꯂꯩꯈꯤꯗ꯭ꯔꯦ꯫ ꯈꯨꯔꯨꯝꯖꯔꯤ꯫ ꯄꯣꯅꯤ ꯇꯤꯚꯤꯒꯤ ꯅꯨꯃꯤꯗꯥꯡꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯃꯄꯨꯡ ꯑꯣꯏꯕ ꯄꯥꯎ ꯄꯤꯖꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯟ ꯀꯤ ꯕꯥꯠ ꯉꯁꯤ ꯌꯨꯅꯤꯌꯟ ꯃꯤꯅꯤꯁꯇꯔ ꯚꯨꯄꯦꯟꯗ꯭ꯔ ꯌꯥꯗꯕ ꯑꯃꯁꯨꯡ ꯅꯦꯁꯅꯦꯜ ꯕꯤꯖꯦꯄꯤꯒꯤ ꯁ꯭ꯄꯣꯛꯁꯄꯔꯁꯟ ꯁꯝꯕꯤꯠ ꯄꯇ꯭ꯔꯥ ꯌꯥꯎꯅ ꯕꯤꯁꯅꯨꯄꯨꯔ ꯗꯤꯁꯇ꯭ꯔꯤꯛꯀꯤ ꯈꯥ ꯄꯣꯠꯁꯪꯕꯝ ꯃꯃꯥꯡ ꯀꯝꯃ꯭ꯌꯨꯅꯤꯇꯤ ꯍꯣꯜꯗ ꯃꯤꯌꯥꯝꯒ ꯂꯣꯏꯅꯅ ꯄꯨꯟꯅ ꯇꯥꯃꯤꯟꯅꯈ꯭ꯔꯦ꯫ ꯊꯧꯔꯝ ꯑꯗꯨꯗ ꯑꯦꯝꯑꯦꯜꯑꯦ ꯄꯤ ꯁꯔꯠꯆꯟꯗ꯭ꯔ, ꯑꯦꯝꯑꯦꯜꯑꯦ ꯑꯦꯜ ꯔꯥꯙꯥꯀꯤꯁꯣꯔ ꯑꯃꯁꯨꯡ ꯑꯇꯩ ꯂꯨꯆꯤꯡꯕ ꯀꯌꯥꯅ ꯄꯟꯗꯤꯠ ꯗꯤꯟ ꯗꯌꯥꯜ ꯎꯄꯥꯙ꯭ꯌꯥ ꯑꯃꯁꯨꯡ ꯁ꯭ꯌꯥꯃꯥ ꯄ꯭ꯔꯁꯥꯗ ꯃꯨꯈꯔꯖꯤ ꯑꯅꯤꯒꯤ ꯃꯐꯝꯗꯁꯨ ꯍꯩ ꯂꯩ ꯀꯠꯇꯨꯅ ꯏꯀꯥꯏ ꯈꯨꯝꯅꯕ ꯎꯠꯈꯤ꯫ ꯊꯧꯔꯝ ꯑꯗꯨꯗ ꯌꯨꯅꯤꯌꯟ ꯂꯦꯕꯔ ꯃꯤꯅꯤꯁꯇꯔ ꯚꯨꯄꯦꯟꯗ꯭ꯔ ꯌꯥꯗꯕꯅ ꯃꯅꯤꯄꯨꯔꯒꯤ ꯑꯃꯠꯇ ꯉꯥꯏꯔꯕ ꯂꯣꯛꯇꯥꯛ ꯄꯥꯠ ꯑꯁꯤ ꯋꯥꯔꯜꯗ ꯀ꯭ꯂꯥꯁꯀꯤ ꯊꯥꯛꯇ ꯁꯦꯝꯒꯠꯀꯅꯤ ꯍꯥꯏꯈꯤ꯫ ꯇꯨꯡꯗ ꯕꯤꯖꯦꯄꯤ ꯁ꯭ꯄꯣꯛꯁꯄꯔꯁꯟ ꯁꯝꯕꯤꯠ ꯄꯇ꯭ꯔꯥꯅ ꯉꯁꯤꯗꯤ ꯕꯤꯖꯦꯄꯤꯒꯤ ꯂꯨꯆꯤꯡꯕꯁꯤꯡ ꯃꯤꯌꯥꯝꯒꯤ ꯌꯨꯝꯗ ꯂꯥꯛꯄꯒ ꯂꯣꯏꯅꯅ ꯑꯍꯣꯡꯕ ꯂꯥꯛꯂꯦ ꯍꯥꯏꯈꯤ꯫ ꯂꯣꯏꯁꯤꯜꯂꯛꯄꯗ ꯑꯦꯛꯁ ꯃꯤꯅꯤꯁꯇꯔ ꯒꯣꯕꯤꯟꯗꯥꯁ ꯀꯣꯟꯊꯧꯖꯝꯅ ꯄ꯭ꯔꯥꯏꯝ ꯃꯤꯅꯤꯁꯇꯔꯒꯤ ꯃꯟ ꯀꯤ ꯕꯥꯠꯄꯨ ꯊꯥꯒꯠꯄꯒ ꯂꯣꯏꯅꯅ ꯃꯤꯌꯥꯝ ꯄꯨꯝꯅꯃꯛꯅ ꯂꯣꯏꯕ ꯐꯥꯎꯕ ꯂꯦꯡꯗꯅ ꯄ꯭ꯔꯣꯒ꯭ꯔꯥꯝ ꯑꯁꯤ ꯇꯥꯕꯤꯕꯒꯤꯗꯃꯛ ꯊꯥꯒꯠꯄ ꯐꯣꯡꯗꯣꯛꯈꯤ꯫ ये बहुत बड़ा है। मैं देख रहा हूं ये इतनी अच्छी चीज बनी हुई है, पर मैं एक बात आज कहना चाहता हूं, इस पे सिंगल यूज प्लास्टिक लगा हुआ। स्वाद तो आप अपने मुंह में ले लोगे, लेकिन बाद में नली में, जगह पे, घर के सामने परमानेंट प्लास्टिक का कचरा इकट्ठा हो जाए। प्रधानमंत्री नरेंद्र मोदी जी कोरोना के समय भी, जब फर्स्ट वेव आया, जब सेकेंड वेव आया, प्रधानमंत्री नरेंद्र मोदी जी का जो फोटो आज पूरा विश्व देख रहा है, उसमें भी उन्होंने लांगियान रखा है। इस तरह से प्रधानमंत्री नजर आते हैं, आते हैं ना? Armed Forces Special Powers Act, AFSPA, 1958 ꯂꯧꯊꯣꯛꯅꯕ ꯇꯥꯜꯂꯤꯕ ꯗꯥꯕꯤꯒꯤ ꯃꯇꯥꯡꯗ ꯉꯁꯤ ꯅꯥꯒꯥꯂꯦꯟꯒꯤ ꯆꯤꯐ ꯃꯤꯅꯤꯁꯇꯔ ꯅꯦꯐ꯭ꯌꯨ ꯔꯤꯑꯣꯒꯤ ꯌꯨꯝꯗ ꯌꯥꯝꯅ ꯃꯔꯨꯑꯣꯏꯕ ꯀ꯭ꯂꯣꯖ ꯗꯣꯔ ꯃꯤꯇꯤꯡ ꯑꯃ ꯄꯥꯡꯊꯣꯛꯈ꯭ꯔꯦ ꯍꯥꯏꯔꯤ꯫ ꯃꯤꯐꯝ ꯑꯗꯨꯗ ꯅꯥꯒꯥꯂꯦꯟꯒꯤ CM Neiphiu Rio, deputy CM Y Patton, NPF ꯂꯨꯆꯤꯡꯕ TR Zeliang, Nagaland home secretary Abhijit Sinha, DGP John Longkumer, additional chief secretary ꯑꯃꯁꯨꯡ ꯐꯥꯏꯅꯥꯟꯁ ꯁꯦꯀ꯭ꯔꯦꯇꯔꯤꯅ ꯁꯔꯨꯛ ꯌꯥꯈꯤ꯫ ꯍꯟꯗꯛ ꯅꯥꯒꯥ ꯄꯣꯂꯤꯇꯤꯀꯦꯜ ꯗꯦꯂꯤꯒꯦꯁꯟ ꯑꯃꯅ ꯌꯨꯅꯤꯌꯟ ꯍꯣꯝ ꯃꯤꯅꯤꯁꯇꯔ ꯑꯃꯤꯠ ꯁꯥꯍꯒ ꯃꯤꯐꯝ ꯄꯥꯡꯊꯣꯛꯇꯨꯅ ꯎꯅꯈꯤꯕ ꯑꯗꯨꯒꯤ ꯃꯇꯥꯡꯗ ꯄꯥꯎꯗꯝꯕ ꯑꯣꯏꯅ ꯅꯦꯐ꯭ꯌꯨ ꯔꯤꯑꯣꯅ ꯉꯁꯤꯒꯤ ꯃꯤꯐꯝ ꯑꯗꯨ ꯀꯧꯈꯤꯕꯅꯤ꯫ ꯗꯤꯁꯦꯝꯕꯔ 23ꯗ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯒ ꯂꯣꯏꯅꯅ CM Neiphiu Rio, deputy CM Y Patton, NPF ꯂꯨꯆꯤꯡꯕ TR ꯖꯦꯂꯤꯌꯥꯡꯅ ꯅ꯭ꯌꯨ ꯗꯦꯜꯂꯤꯗ ꯑꯃꯤꯠ ꯁꯥꯍꯒ ꯎꯅꯗꯨꯅ ꯅꯥꯒꯥꯂꯦꯟ ꯑꯃꯁꯨꯡ ꯑꯋꯥꯡ ꯅꯣꯡꯄꯣꯛꯇꯒꯤ ꯑꯐꯁꯄꯥ ꯂꯧꯊꯣꯛꯅꯕꯒꯤ ꯃꯇꯥꯡꯗ ꯋꯥ ꯈꯟꯅꯈꯤꯕꯅꯤ꯫ ꯅꯥꯒꯥꯂꯦꯟꯗꯒꯤ ꯑꯐꯁꯄꯥ ꯂꯧꯊꯣꯛꯄ ꯌꯥꯕꯒꯤ ꯐꯤꯕꯝꯁꯤꯡ ꯌꯦꯡꯁꯤꯟꯅꯕ ꯑꯋꯥꯡꯕ ꯊꯥꯛꯀꯤ ꯀꯃꯤꯇꯤ ꯑꯃ ꯁꯦꯝꯅꯕ ꯑꯃꯤꯠ ꯁꯥꯍꯅ ꯃꯤꯐꯝ ꯑꯗꯨꯗ ꯍꯥꯏꯔꯛꯈꯤ ꯍꯥꯏꯅ ꯅꯥꯒꯥꯂꯦꯟꯒꯤ ꯆꯤꯐ ꯃꯤꯅꯤꯁꯇꯔ ꯅꯦꯐ꯭ꯌꯨ ꯔꯤꯑꯣꯅ ꯄꯥꯎꯃꯤꯁꯤꯡꯗ ꯐꯣꯡꯗꯣꯛꯈꯤ꯫ Additional Chief Secretary North East MHAꯅ ꯂꯨꯆꯤꯡꯒꯗꯕ member ꯃꯉꯥꯒꯤ ꯀꯃꯤꯇꯤ ꯑꯁꯤꯗ ꯅꯥꯒꯥꯂꯦꯟꯒꯤ chief secretary, DGP, IGR north ꯑꯃꯁꯨꯡ CRPFꯀꯤ ꯃꯤꯍꯨꯠ ꯌꯥꯎꯒꯅꯤ ꯍꯥꯏꯅ NPF ꯂꯨꯆꯤꯡꯕ TR ꯖꯦꯂꯤꯌꯥꯡꯅ ꯐꯣꯡꯗꯣꯛꯈꯤ ꯍꯥꯏꯔꯤ꯫ ꯍꯧꯈꯤꯕ ꯄꯨꯡ 24 ꯑꯁꯤꯗ ꯃꯅꯤꯄꯨꯔꯗ ꯃꯤꯑꯣꯏ 17 ꯅꯧꯅ ꯀꯣꯚꯤꯗ-19 ꯄꯣꯖꯤꯇꯤꯚ ꯑꯣꯏꯈ꯭ꯔꯦ꯫ ꯃꯤꯑꯣꯏ ꯑꯃ ꯃꯈꯥ ꯇꯥꯅ ꯂꯩꯈꯤꯗ꯭ꯔꯦ꯫ ꯍꯥꯏꯔꯤꯕ ꯀꯦꯁꯁꯤꯡ ꯑꯁꯤ ꯁꯦꯝꯄꯜ ꯄꯨꯟꯅ 712 ꯇꯦꯁ ꯇꯧꯕꯗ ꯐꯪꯈꯤꯕꯅꯤ ꯍꯥꯏꯅ ꯀꯣꯚꯤꯗ-19 ꯀꯃꯟ ꯀꯟꯇ꯭ꯔꯣꯜ ꯔꯨꯝꯅ ꯐꯣꯡꯗꯣꯛꯂꯤ꯫ ꯄꯣꯖꯤꯇꯤꯚꯤꯇꯤ ꯔꯦꯠ ꯑꯁꯤ ꯆꯥꯗ 2.4 ꯑꯣꯏꯈꯤ꯫ ꯍꯥꯏꯔꯤꯕ ꯄꯨꯡꯐꯝ ꯑꯁꯤꯗ ꯃꯤꯑꯣꯏ ꯇꯔꯦꯠ ꯀꯣꯚꯤꯗꯇꯒꯤ ꯐꯒꯠꯂꯛꯇꯨꯅ ꯗꯤꯁꯆꯥꯔꯖ ꯇꯧꯈ꯭ꯔꯦ꯫ ꯀꯣꯚꯤꯗ-19 ꯀꯃꯟ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯅ ꯍꯥꯏꯔꯤ, ꯍꯧꯖꯤꯛ ꯁ꯭ꯇꯦꯠ ꯑꯁꯤꯒꯤ ꯀꯣꯚꯤꯗ-19 ꯀꯦꯁ ꯃꯁꯤꯡ ꯑꯁꯤ 1,25,723 ꯌꯧꯔꯦ, ꯂꯣꯏꯅꯅ ꯁꯤꯈꯤꯕ ꯃꯁꯤꯡꯅ 2001ꯅꯤ꯫ ꯍꯤꯡꯁꯥ ꯌꯥꯎꯗꯕ ꯃꯤꯈꯜ ꯑꯃ ꯄꯥꯡꯊꯣꯛꯄ ꯍꯥꯏꯕ ꯍꯤꯔꯝꯗ ꯈꯟꯅ ꯅꯩꯅꯕꯒꯤ ꯊꯧꯔꯝ ꯑꯃ ꯌꯨꯊ ꯀꯂꯦꯛꯇꯤꯚ ꯃꯅꯤꯄꯨꯔ ꯑꯃꯗꯤ ꯁꯨꯒꯅꯨ ꯑꯄꯨꯟꯕ ꯂꯨꯞ ꯑꯅꯤꯅ ꯈꯨꯠꯁꯝꯅꯗꯨꯅ ꯁꯨꯒꯅꯨ ꯃ꯭ꯌꯨꯅꯤꯁꯤꯄꯥꯜ ꯀꯥꯎꯟꯁꯤꯜ ꯍꯣꯜ, ꯁꯨꯒꯅꯨ ꯕꯖꯥꯔꯗ ꯄꯥꯡꯊꯣꯛꯈ꯭ꯔꯦ꯫ ꯃꯤꯈꯜ ꯃꯌꯥꯗ ꯃꯅꯤꯄꯨꯔꯒꯤ ꯃꯐꯝ ꯀꯌꯥꯗ ꯊꯣꯔꯛꯂꯤꯕ ꯍꯤꯡꯁꯥꯒꯤ ꯊꯧꯗꯣꯛ ꯋꯥꯊꯣꯛꯁꯤꯡ ꯑꯁꯤ ꯀꯔꯝꯅ ꯉꯥꯛꯊꯣꯛꯀꯅꯤ ꯍꯥꯏꯕꯒꯤ ꯃꯇꯥꯡꯗ ꯈꯟꯅ ꯅꯩꯅꯈꯤ꯫ ꯈꯟꯅ ꯅꯩꯅꯕ ꯑꯗꯨꯗ ꯑꯄꯨꯟꯕ ꯃꯅꯤꯄꯨꯔ ꯀꯟꯕ ꯏꯃꯥ ꯂꯨꯞꯀꯤ ꯄ꯭ꯔꯁꯤꯗꯦꯟꯠ ꯏꯟꯆꯥꯔꯖ ꯂꯧꯔꯦꯝꯕꯝ ꯉꯥꯟꯕꯤ, ꯕꯕ꯭ꯂꯨ ꯂꯣꯏꯇꯣꯡꯕꯝ, Executive Director, Human Rights Alert, HRA, ꯑꯃꯗꯤ ꯄꯥꯎꯖꯦꯜ ꯆꯥꯎꯕ, ꯑꯦꯛꯖꯤꯀ꯭ꯌꯨꯇꯤꯚ ꯑꯦꯗꯤꯇꯔ, ꯗ ꯐ꯭ꯔꯟꯇꯤꯌꯔ ꯃꯅꯤꯄꯨꯔꯅ ꯔꯤꯁꯣꯔꯁ ꯄꯔꯁꯟꯁꯤꯡ ꯑꯣꯏꯅ ꯁꯔꯨꯛ ꯌꯥꯈꯤ꯫ ꯊꯧꯔꯝ ꯂꯣꯏꯁꯤꯜꯂꯛꯄꯗ ꯃꯤꯈꯜ ꯃꯌꯥꯗ ꯊꯣꯛꯄ ꯍꯤꯡꯁꯥꯒꯤ ꯊꯧꯗꯣꯛ ꯉꯥꯛꯊꯣꯛꯅꯕ ꯑꯃꯗꯤ ꯐ꯭ꯔꯤ ꯑꯦꯟ ꯐꯦꯌꯔ ꯑꯣꯏꯅ ꯏꯂꯦꯛꯁꯟ ꯄꯥꯡꯊꯣꯛꯄ ꯌꯥꯅꯕ ꯁꯨꯒꯅꯨ ꯑꯄꯨꯟꯕ ꯂꯨꯞꯀꯤ ꯀꯃꯤꯇꯤ ꯑꯃ ꯁꯦꯝꯕ ꯍꯥꯏꯅꯁꯨ ꯌꯥꯅꯈꯤ꯫ ꯏꯝꯐꯥꯜ ꯏꯁ ꯄꯨꯂꯤꯁ ꯀꯃꯥꯟꯗꯣ ꯑꯃꯁꯨꯡ 16ꯁꯨꯕ ꯑꯁꯥꯝ ꯔꯥꯏꯐꯜꯁꯀꯤ ꯑꯄꯨꯟꯕ ꯈꯨꯠꯄꯨ ꯑꯃꯅ ꯉꯔꯥꯡ ꯑꯥꯏꯟꯅ ꯊꯤꯡꯈ꯭ꯔꯕ UNLFꯀꯤ ꯑꯦꯛꯇꯤꯚ ꯃꯦꯝꯕꯔ ꯑꯃ ꯏꯝꯐꯥꯜ ꯗꯤꯃꯥꯄꯨꯔ ꯔꯣꯗꯀꯤ ꯃꯟꯇ꯭ꯔꯤꯄꯨꯈ꯭ꯔꯤ ꯀꯣꯏꯔꯦꯡꯒꯩ ꯑꯦꯔꯤꯌꯥꯗꯒꯤ ꯐꯥꯔꯦ ꯍꯥꯏꯔꯤ꯫ ꯃꯉꯣꯟꯗꯒꯤ ꯄꯤꯁꯇꯣꯜ ꯃꯔꯤꯒ ꯂꯣꯏꯅꯅ ꯃꯦꯒꯥꯖꯤꯟ ꯑꯃꯁꯨꯡ ꯃꯔꯨ ꯀꯌꯥꯁꯨ ꯐꯥꯒꯠꯈꯤ ꯍꯥꯏꯅ ꯏꯝꯐꯥꯜ ꯏꯁꯀꯤ SP M Pradeep ꯁꯤꯡꯅ ꯉꯁꯤ ꯃꯍꯥꯛꯀꯤ ꯆꯦꯝꯕꯔꯗ ꯄꯥꯡꯊꯣꯛꯄ ꯄ꯭ꯔꯦꯁ ꯕ꯭ꯔꯤꯐꯤꯡ ꯑꯃꯗ ꯐꯣꯡꯗꯣꯛꯈꯤ꯫ ꯐꯥꯔꯕ ꯑꯗꯨꯗꯤ ꯃꯌꯦꯡꯕꯝ ꯑꯃꯔꯖꯤꯠ ꯁꯤꯡ, ꯆꯍꯤ 44, ꯑꯄꯣꯛꯄ ꯂꯩꯈꯤꯗ꯭ꯔꯕ M Ibomcha ꯁꯤꯡ ꯀꯧꯏ꯫ ꯁꯨꯒꯅꯨ PSꯀꯤ ꯃꯅꯨꯡ ꯆꯟꯕ ꯄꯥꯡꯒꯜꯇꯥꯕꯤ ꯆꯥꯏꯔꯦꯟ ꯂꯝꯈꯥꯏꯗꯒꯤꯅꯤ ꯍꯥꯏꯔꯤ꯫ ꯃꯍꯥꯛ ꯍꯧꯖꯤꯛꯅ ꯏꯝꯐꯥꯜ ꯋꯦꯁꯀꯤ ꯂꯥꯡꯒꯣꯜ ꯒꯦꯝ ꯚꯤꯂꯦꯖ 3ꯗ ꯂꯩꯕꯅꯤ꯫ ꯇꯨꯡꯗ UNLFꯀꯤ ꯀꯥꯗꯔ ꯑꯗꯨ ꯐꯥꯒꯠꯂꯕ ꯈꯨꯠꯂꯥꯏꯁꯤꯡ ꯑꯗꯨꯒ ꯂꯣꯏꯅꯅ ꯍꯩꯉꯥꯡ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯅ SP ꯄ꯭ꯔꯗꯤꯞꯅ ꯐꯣꯡꯗꯣꯛꯈꯤ꯫ ꯑꯃꯔꯖꯤꯠ, ꯃꯤ ꯑꯃ ꯏꯟꯇꯔꯁꯦꯞ ꯇꯧꯕꯒꯤ ꯃꯃꯤꯡꯁꯤ, ꯃꯥꯒꯤꯁꯤ ꯃꯌꯦꯡꯕꯝ ꯑꯃꯔꯖꯤꯠ ꯁꯤꯡ, ꯂꯥꯡꯒꯣꯜ ꯒꯦꯝ ꯚꯤꯂꯦꯖꯇꯒꯤ ꯑꯣꯏꯕ꯫ ꯃꯍꯥꯛꯁꯤ ꯏꯟꯇꯔꯁꯦꯞ ꯇꯧꯔꯕ ꯃꯇꯨꯡꯗ ꯃꯥꯅ ꯄꯤꯔꯛꯄ ꯄꯥꯎꯗꯒꯤ ꯃꯥꯒꯤ ꯂꯥꯡꯒꯣꯜꯒꯤ ꯒꯦꯝ ꯚꯤꯂꯦꯖꯇ ꯂꯩꯕ ꯌꯨꯝꯗꯒꯤ ꯑꯩꯈꯣꯏꯅ ꯈꯨꯠꯂꯥꯏ ꯈꯔ ꯔꯤꯀꯣꯚꯔ ꯇꯧꯈꯤ꯫ ꯈꯨꯠꯂꯥꯏꯁꯤꯡ ꯑꯗꯨꯗꯤ ꯀꯩꯅꯣꯅꯦ, 9 mm ꯄꯤꯁꯇꯣꯜ ꯑꯍꯨꯝ ꯑꯃꯁꯨꯡ .22 ꯄꯤꯁꯇꯣꯜ ꯑꯃ, ꯑꯗꯒꯤꯗꯤ 33 live rounds of 9 mm ammunition, ꯑꯗꯒꯤꯗꯤ 10 live rounds of .22 ammunition꯫ ꯍꯥꯏꯔꯤꯕ ꯃꯤ ꯑꯁꯤ ꯑꯩꯈꯣꯏꯅ ꯀꯩꯅꯣꯗ ꯂꯤꯒꯦꯜ ꯑꯣꯏꯕ ꯐꯣꯔꯃꯦꯂꯤꯇꯤꯁꯇꯨ ꯀꯝꯄ꯭ꯂꯤꯠ ꯇꯧꯔꯒ ꯑꯩꯈꯣꯏꯒꯤ ꯀꯩꯅꯣꯗ ꯄꯨꯂꯤꯁ ꯁ꯭ꯇꯦꯁꯟꯗ ꯃꯥꯒꯤ ꯐꯔꯗꯔ ꯂꯤꯒꯦꯜ ꯑꯦꯛꯁꯟꯒꯤꯗꯃꯛꯇ ꯑꯩꯈꯣꯏꯒꯤ ꯄꯨꯂꯤꯁ ꯁ꯭ꯇꯦꯁꯟꯗ ꯁꯤꯟꯅꯈ꯭ꯔꯦ꯫ Thank you. ꯉꯁꯤ BJP Andro ꯃꯟꯗꯜ ꯏꯝꯐꯥꯜ ꯏꯁ꯭ꯠꯅ ꯁꯤꯟꯗꯨꯅ ꯅꯣꯡꯃꯒꯤ ꯑꯣꯏꯕ ꯃꯟꯗꯜ ꯃꯤꯇꯤꯡ ꯑꯃ ꯑꯟꯗ꯭ꯔꯣ ACꯒꯤ ꯉꯥꯔꯤꯌꯥꯟ ꯆꯤꯡꯈꯣꯡꯗ ꯂꯩꯕ ꯆꯤꯡꯒꯣꯏ ꯐꯤꯠꯅꯦꯁ ꯁꯦꯟꯇꯔꯗ ꯄꯥꯡꯊꯣꯛꯈ꯭ꯔꯦ꯫ ꯃꯤꯇꯤꯡ ꯑꯗꯨꯗ Union Minister of State for Social Justice and Empowermentꯁꯨ ꯑꯣꯏꯔꯤꯕꯤ election ꯀꯣ-ꯏꯟꯆꯥꯔꯖ ꯄ꯭ꯔꯇꯤꯃꯥ ꯚꯧꯃꯤꯛ, intending candidate Thounaojam Shyamkumar, Advisor to Chief Minister of Manipur P December, District President BJP Imphal East ꯂꯣꯏꯅꯅ ꯆꯤꯉꯥꯈꯝ ꯁꯨꯔꯦꯁ ꯁꯤꯡ, ꯄ꯭ꯔꯁꯤꯗꯦꯟꯠ ꯑꯟꯗ꯭ꯔꯣ ꯃꯟꯗꯜꯅ ꯃꯌꯥꯏ ꯇꯥꯡꯕꯜꯗ ꯂꯦꯡꯁꯤꯟꯈꯤ꯫ ꯃꯤꯇꯤꯡ ꯑꯗꯨꯗ ꯂꯥꯛꯀꯗꯧꯔꯤꯕ 12ꯁꯨꯕ ꯃꯅꯤꯄꯨꯔꯒꯤ ꯖꯦꯅꯔꯦꯜ ꯏꯂꯦꯛꯁꯟ ꯑꯁꯤꯗ ꯑꯟꯗ꯭ꯔꯣ ACꯗ BJPꯒꯤ ꯀꯦꯟꯗꯤꯗꯦꯠ ꯑꯣꯏꯒꯗꯧꯔꯤꯕ ꯍꯥꯟꯅꯒꯤ ꯃꯤꯅꯤꯁꯇꯔ Th ꯁ꯭ꯌꯥꯝꯀꯨꯃꯥꯔꯕꯨ ꯑꯃꯠꯇ ꯑꯣꯏꯅ ꯁꯧꯒꯠꯄ ꯍꯥꯏꯅꯁꯨ ꯋꯥꯔꯦꯞ ꯂꯧꯈꯤ꯫ ꯉꯁꯤꯒꯤ ꯃꯤꯐꯝ ꯑꯗꯨꯗ ꯑꯟꯗ꯭ꯔꯣ ꯑꯦꯁꯦꯝꯕ꯭ꯂꯤ ꯀꯟꯁꯇꯤꯇꯨꯋꯦꯟꯁꯤꯒꯤ ꯄꯣꯂꯤꯡ ꯕꯨꯊ 44ꯒꯤ ꯃꯤꯑꯣꯏ 3000 ꯂꯣꯝꯅ ꯁꯔꯨꯛ ꯌꯥꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯂꯩꯕ ꯑꯅꯥꯕꯁꯤꯡꯒꯤ ꯍꯤꯗꯥꯛ ꯀꯥꯞꯄ, ꯗ꯭ꯔꯦꯁꯤꯡ ꯇꯧꯕ, ꯕ꯭ꯂꯗ ꯁꯦꯝꯄꯜ ꯂꯧꯕ, ꯔꯥꯏꯜꯁ ꯇ꯭ꯌꯨꯕ ꯍꯥꯞꯄ, ꯀꯦꯊꯦꯇꯔꯥꯏꯖꯦꯁꯟ ꯍꯥꯞꯄ, ꯑꯦꯅꯤꯃꯥ ꯇꯧꯕꯤꯅꯕ ꯑꯦꯛꯁꯄꯤꯔꯤꯌꯦꯟꯁ ꯂꯩꯔꯕ ꯅꯔꯁ ꯑꯃꯗꯤ ꯗꯣꯛꯇꯔ ꯊꯤꯕꯗ ꯑꯋꯥꯕ ꯊꯦꯡꯅꯕꯤꯔꯕꯗꯤ ꯋꯥꯕꯤꯔꯒꯅꯨ꯫ ꯃꯦꯗꯂꯦꯟ ꯍꯣꯝ ꯅꯔꯁꯤꯡ ꯀꯦꯌꯔ ꯁꯔꯚꯤꯁ ꯃꯅꯤꯄꯨꯔꯅ ꯄꯨꯡ 24 ꯆꯨꯞꯅ ꯑꯗꯣꯝꯒꯤ ꯌꯨꯝꯗ ꯂꯥꯛꯇꯨꯅ ꯍꯤꯗꯥꯛ ꯀꯥꯞꯄ, ꯏꯟꯖꯦꯛꯁꯟ ꯄꯤꯕ, ꯗ꯭ꯔꯦꯁꯤꯡ ꯇꯧꯕ, ꯐꯤꯗꯤꯡ ꯇ꯭ꯌꯨꯕ ꯍꯥꯞꯄ, ꯀꯦꯊꯦꯇꯔ ꯍꯥꯞꯄ ꯑꯃꯗꯤ ꯃꯈꯜ ꯀꯌꯥꯒꯤ ꯑꯅꯥꯕꯁꯤꯡ ꯑꯦꯛꯁꯄꯤꯔꯤꯌꯦꯟꯁ ꯂꯩꯔꯕ ꯗꯣꯛꯇꯔ ꯑꯃꯗꯤ ꯅꯔꯁꯁꯤꯡ ꯂꯥꯛꯇꯨꯅ ꯃꯇꯦꯡ ꯄꯥꯡꯖꯔꯤ꯫ ꯑꯀꯨꯞꯄ ꯃꯔꯣꯜꯒꯤꯗꯃꯛ ꯃꯦꯗꯤꯂꯦꯟꯒꯤ ꯍꯦꯜꯞꯂꯥꯏꯟ ꯅꯝꯕꯔ 9205987988, ꯑꯃꯨꯛꯀꯁꯨ 9205987988ꯇ ꯀꯣꯜ ꯇꯧꯗꯨꯅ ꯇꯥꯟꯅꯕꯤꯌꯨ, ꯅꯠꯇ꯭ꯔꯒ ꯒꯨꯒꯜ ꯄ꯭ꯂꯦ ꯁ꯭ꯇꯣꯔꯗꯒꯤ ꯃꯦꯗꯤꯂꯦꯟ ꯑꯦꯞ ꯗꯥꯎꯟꯂꯣꯗ ꯇꯧꯕꯤꯗꯨꯅ ꯕꯨꯀꯤꯡ ꯇꯧꯕꯤꯌꯨ꯫ ꯃꯈꯥ ꯇꯥꯕ ꯄꯥꯎ ꯄꯤꯖꯔꯤ꯫ ꯋꯥꯡꯈꯩ ACꯗ ꯀꯅꯥꯅ MLA ꯑꯣꯏꯔꯤꯕꯅꯣ ꯍꯥꯏꯕ ꯈꯪꯗꯅ ꯆꯍꯤ 5 ꯍꯧꯈ꯭ꯔꯦ, ꯆꯥꯎꯈꯠ ꯊꯧꯔꯥꯡ ꯑꯃꯠꯇ ꯆꯍꯤ 5 ꯑꯁꯤꯗ ꯄꯥꯏꯈꯠꯈꯤꯗ꯭ꯔꯦ ꯍꯥꯏꯅ ꯏꯟꯇꯦꯟꯗꯤꯡ ꯀꯦꯟꯗꯤꯗꯦꯠ ꯊꯥꯡꯖꯝ ꯑꯔꯨꯟ ꯀꯨꯃꯥꯔꯅ ꯍꯥꯏꯈ꯭ꯔꯦ꯫ ꯉꯁꯤ ꯅꯣꯡꯃꯩꯕꯨꯡꯗ ꯂꯩꯕ ESC football ground election committee ward number 21ꯅ ꯁꯤꯟꯗꯨꯅ ꯄꯥꯡꯊꯣꯛꯈꯤꯕ ꯅꯤꯉꯣꯜꯁꯤꯡꯒꯤ ꯅꯤꯡꯊꯝ ꯈꯨꯗꯣꯜꯒꯤ ꯊꯧꯔꯝ ꯑꯃꯗ ꯊꯥꯡꯖꯝ ꯑꯔꯨꯟ ꯀꯨꯃꯥꯔ ꯁꯤꯡꯅ ꯋꯥꯐꯝ ꯑꯁꯤ ꯐꯣꯡꯗꯣꯛꯈꯤꯕꯅꯤ꯫ ꯃꯍꯥꯛꯅ ꯍꯥꯏꯈꯤ, ꯅꯤꯉꯣꯜ ꯑꯣꯏꯕꯤꯁꯤꯡꯗ ꯆꯥꯛꯀꯧꯕꯒꯤ ꯃꯇꯝꯗ ꯈꯨꯗꯣꯜꯄꯣꯠ ꯄꯤꯍꯧꯗꯕ ꯑꯗꯨ ꯉꯁꯤ ꯋꯥꯔꯗ ꯅꯝꯕꯔ 21ꯒꯤ ꯅꯨꯄꯤꯁꯤꯡꯗ ꯇꯝꯖꯕꯅꯤ꯫ ꯋꯥꯡꯈꯩ AC ꯑꯁꯤ ꯍꯤꯔꯝ ꯈꯨꯗꯤꯡꯃꯛꯇ ꯁꯣꯠꯊꯔꯒ ꯂꯩꯔꯛꯄ ꯃꯇꯝ ꯀꯨꯏꯁꯤꯜꯂꯛꯂꯦ꯫ ꯗ꯭ꯔꯦꯅꯦꯖ, ꯂꯝꯕꯤ ꯊꯣꯡ ꯑꯃꯗꯤ ꯍꯤꯔꯝ ꯀꯌꯥꯗ ꯁꯣꯠꯊꯔꯤ꯫ ꯂꯝꯗꯝ ꯑꯁꯤꯒꯤ ꯅꯍꯥ ꯀꯌꯥꯗ ꯑꯆꯧꯕ ꯆꯩꯊꯦꯡ ꯑꯃ ꯑꯣꯏꯔꯤꯕꯁꯤ ꯗ꯭ꯔꯒ ꯑꯃꯗꯤ ꯊꯕꯛ ꯐꯪꯗꯕꯒꯤ ꯄ꯭ꯔꯣꯕ꯭ꯂꯦꯝ ꯑꯁꯤꯅꯤ꯫ ꯃꯁꯤ ꯀꯣꯛꯍꯟꯕ ꯃꯊꯧ ꯇꯥꯏ ꯍꯥꯏꯅ ꯑꯔꯨꯟ ꯀꯨꯃꯥꯔꯅ ꯃꯈꯥ ꯇꯥꯅ ꯐꯣꯡꯗꯣꯛꯈꯤ꯫ ꯋꯥꯡꯈꯩ ꯀꯦꯟꯗ꯭ꯔꯁꯤ ꯑꯩꯈꯣꯏ ꯁꯨꯝ ꯌꯦꯡꯁꯤ, ꯑꯗꯨ ꯃꯇꯝ ꯁꯥꯡꯉꯦ ꯑꯩꯈꯣꯏꯅ ꯁꯨꯝ ꯌꯦꯡꯖꯔꯛꯄꯗ ꯋꯥꯡꯈꯩ ꯀꯦꯟꯗ꯭ꯔꯒꯤ ꯗꯤꯕꯂꯞꯃꯦꯟꯒꯤ ꯂꯝꯗ ꯈꯪꯗꯦ, ꯑꯇꯣꯞ ꯑꯇꯣꯞꯄ ꯍꯤꯔꯝ ꯀꯌꯥꯗ ꯈꯪꯗꯦ, ꯑꯩꯈꯣꯏꯁꯦ ꯑꯗꯨꯝ ꯁꯣꯠꯊꯔꯒ ꯂꯩꯕꯁꯤ꯫ ꯑꯗꯨꯅ ꯑꯩꯈꯣꯏꯁꯦ ꯍꯧꯖꯤꯛ ꯀꯩꯗꯧꯕ ꯇꯥꯏ ꯍꯥꯏꯔꯀꯥꯟꯗ, ꯑꯩꯈꯣꯏ ꯋꯥꯡꯈꯩ ꯀꯦꯟꯗ꯭ꯔꯗ ꯂꯩꯕꯤꯔꯤꯕ ꯃꯔꯨꯑꯣꯏꯅ ꯅꯨꯄꯤꯁꯤꯡ ꯍꯥꯏꯇꯥꯔꯦ, ꯏꯃꯥ ꯏꯕꯦꯜꯁꯤꯡ, ꯏꯆꯦ ꯏꯆꯜꯁꯤꯡ ꯃꯌꯥꯝ ꯄꯨꯟꯁꯤꯜꯂꯀꯥꯟꯗ ꯑꯩꯈꯣꯏ ꯑꯑꯣꯟꯕ ꯋꯥꯡꯈꯩ ꯀꯦꯟꯗ꯭ꯔ ꯑꯃ ꯄꯨꯔꯛꯅꯕ ꯍꯣꯠꯅꯕꯗ ꯑꯩꯈꯣꯏ ꯄꯨꯟꯅ ꯊꯧꯗꯥꯡ ꯂꯧꯃꯤꯟꯅꯔꯁꯤ ꯍꯥꯏꯕꯒꯤ ꯑꯗꯨꯒꯨꯝꯕꯒꯤ ꯄꯥꯎꯖꯦꯜ ꯑꯗꯨ ꯄꯨꯖꯕ ꯑꯗꯨꯒꯨꯝꯕ ꯊꯧꯔꯝ ꯑꯃꯅꯤ꯫ ꯂꯥꯛꯀꯗꯧꯔꯤꯕ 12ꯁꯨꯕ ꯖꯦꯅꯔꯦꯜ ꯏꯂꯦꯛꯁꯟꯗ 54 ꯅꯨꯡꯕꯥ ACꯗ ꯃꯤꯔꯦꯞ ꯑꯣꯏꯅꯕ ꯊꯧꯔꯥꯡ ꯇꯧꯔꯤꯕ BJP state ꯑꯦꯛꯖꯤꯀ꯭ꯌꯨꯇꯤꯚꯁꯨ ꯑꯣꯏꯔꯤꯕ ꯒꯥꯏꯗꯣꯟ ꯀꯥꯃꯩꯅ ꯅꯣꯅꯦ ꯗꯤꯁꯇ꯭ꯔꯤꯛꯀꯤ ꯃꯅꯨꯡ ꯆꯟꯅ ꯂꯩꯕ ꯂꯣꯡꯃꯥꯏꯗ ꯀꯣꯏꯅ ꯆꯠꯇꯨꯅ ꯈ꯭ꯔꯤꯁꯃꯥꯁ ꯀꯨꯝꯍꯩꯒꯤ ꯌꯥꯏꯐ ꯄꯥꯎꯖꯦꯜ ꯄꯤꯕꯒ ꯂꯣꯏꯅꯅ ꯆꯔꯆꯀꯤ ꯈ꯭ꯔꯤꯁꯃꯥꯁ ꯀꯃꯤꯇꯤꯁꯤꯡꯗ ꯂꯨꯄꯥ ꯂꯤꯁꯤꯡ 10 10 ꯃꯇꯦꯡ ꯑꯣꯏꯅ ꯄꯤꯈ꯭ꯔꯦ꯫ ꯒꯥꯏꯗꯣꯟ ꯀꯥꯃꯩꯅ ꯍꯥꯏꯈꯤ, ꯈ꯭ꯔꯤꯁꯃꯥꯁ ꯀꯨꯝꯍꯩꯅ ꯂꯥꯛꯄꯗ ꯑꯩꯈꯣꯏ ꯃꯤꯑꯣꯏꯕ ꯃꯔꯛꯇ ꯅꯨꯡꯁꯤ ꯆꯥꯟꯅꯅ ꯂꯩꯅꯅꯕ ꯑꯃꯗꯤ ꯄ꯭ꯔꯚꯨ ꯖꯤꯁꯨ ꯈ꯭ꯔꯤꯁꯇꯅ ꯄꯣꯛꯄꯒꯤ ꯍꯔꯥꯎ ꯅꯨꯡꯉꯥꯏꯕ ꯐꯣꯡꯗꯣꯛꯄ ꯑꯣꯏꯅ ꯏꯁꯥ ꯏꯁꯥꯅ ꯉꯝꯖꯕ ꯃꯇꯦꯡ ꯄꯤꯅꯗꯨꯅ ꯄꯨꯟꯁꯤ ꯅꯨꯡꯁꯥꯡꯅ ꯂꯩꯅꯕ ꯊꯧꯅꯤꯁꯤ꯫ ꯀꯥꯃꯩꯅ ꯃꯈꯥ ꯇꯥꯅ ꯅꯣꯅꯦꯒꯤ ꯇꯣꯉꯥꯟ ꯇꯣꯉꯥꯟꯕ ꯃꯐꯝꯁꯤꯡꯗꯁꯨ ꯆꯠꯈꯤ꯫ ꯀꯩꯁꯥꯝꯊꯣꯡ ACꯒꯤ BJP intending candidate Elangbam ꯖꯣꯟꯁꯟꯒꯤ ꯅꯣꯡꯃꯒꯤ ꯑꯣꯏꯕ ꯄꯣꯂꯤꯇꯤꯀꯦꯜ ꯀꯟꯐꯔꯦꯟꯁ ꯑꯃ ꯉꯁꯤ NYC ground Keishamthong ꯑꯍꯟꯊꯦꯝ ꯂꯩꯀꯥꯏꯗ ꯄꯥꯡꯊꯣꯛꯈ꯭ꯔꯦ꯫ ꯇꯦꯟꯈ꯭ꯔꯕ ꯆꯍꯤ 4-5 ꯔꯣꯝ ꯑꯁꯤꯗ ꯂꯩꯕꯥꯛ ꯑꯁꯤꯗ ꯂꯩꯉꯥꯛ ꯑꯁꯤꯅ ꯑꯍꯣꯡꯕ ꯀꯌꯥ ꯄꯨꯔꯛꯄ ꯉꯝꯂꯦ꯫ ꯃꯔꯝ ꯑꯁꯤꯅ BJPꯒꯤ ꯂꯩꯉꯥꯛ ꯑꯁꯤ ꯇꯔꯝ 2-3 ꯃꯈꯥ ꯇꯥꯅ ꯄꯥꯏꯍꯟꯈꯤꯁꯤ꯫ ꯃꯁꯤꯗ ꯃꯍꯥꯛꯄꯨꯁꯨ ꯀꯩꯁꯥꯝꯊꯣꯡ ACꯒꯤ BJPꯒꯤ ꯃꯤꯍꯨꯠ ꯑꯃ ꯑꯣꯏꯅ ꯂꯩꯉꯥꯛꯇ ꯁꯔꯨꯛ ꯌꯥꯍꯟꯕꯤꯌꯨ ꯍꯥꯏꯅ ꯑꯦꯂꯥꯡꯕꯝ ꯖꯣꯟꯁꯟꯅ ꯐꯣꯡꯗꯣꯛꯈꯤ꯫ ꯃꯍꯥꯛꯅ ꯍꯥꯏꯈꯤ, ꯂꯝꯗꯝ ꯑꯁꯤꯗ ꯂꯣ ꯑꯦꯟ ꯑꯣꯔꯗꯔꯒꯤ ꯐꯤꯕꯝ ꯁꯤꯡꯊꯥꯕ ꯌꯥꯅ ꯐꯒꯠꯂꯦ꯫ ꯀꯣꯡꯒ꯭ꯔꯦꯁꯅ ꯂꯩꯉꯥꯛ ꯆꯨꯞꯂꯤ ꯄꯥꯏꯔꯤꯉꯩꯗ ꯂꯨꯄꯥ 10,000 ꯏꯁꯥꯗ ꯄꯨꯔꯒ ꯆꯠꯄ ꯉꯝꯂꯝꯗꯕ ꯑꯗꯨ ꯍꯧꯖꯤꯛꯇꯤ ꯃꯤꯌꯥꯝꯅ ꯑꯀꯤ ꯑꯈꯪ ꯌꯥꯎꯗꯅ ꯅꯨꯡꯉꯥꯏꯅ ꯑꯊꯦꯡꯕ ꯑꯍꯤꯡꯗ ꯆꯠꯄ ꯉꯝꯂꯤꯕ ꯑꯁꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯨꯆꯤꯡꯕ ꯂꯩꯉꯥꯛ ꯑꯁꯤꯒꯤ ꯈꯨꯗꯣꯜ ꯅꯠꯇꯦ ꯍꯥꯏꯕ ꯌꯥꯒꯗ꯭ꯔꯥ ꯍꯥꯏꯅ ꯍꯪꯈꯤ꯫ ꯚꯣꯠ ꯃꯃꯥꯡꯗ ꯄꯩꯁꯥꯗ ꯄꯪꯊꯒꯨꯝꯁꯤ, ꯑꯆꯨꯝꯕ ꯂꯝꯕꯤꯗ ꯃꯤꯍꯨꯠ ꯈꯟꯕꯤꯗꯨꯅ ꯀꯔꯞꯁꯟ ꯌꯥꯎꯗꯕ ꯂꯩꯉꯥꯛ ꯑꯃ ꯄꯨꯔꯛꯄꯗ ꯃꯇꯦꯡ ꯄꯥꯡꯕꯤꯌꯨ ꯍꯥꯏꯈꯤ꯫ ꯊꯧꯔꯝ ꯑꯗꯨꯗ BJP Manipur ꯄ꯭ꯔꯗꯦꯁꯀꯤ ꯚꯥꯏꯁ ꯄ꯭ꯔꯁꯤꯗꯦꯟꯠ N ꯅꯤꯝꯕꯁ, BJP Keishamthong ꯃꯟꯗꯜꯒꯤ ꯄ꯭ꯔꯁꯤꯗꯦꯟꯠ ꯅꯤꯡꯊꯧꯖꯝ ꯕꯤꯔꯦꯟ ꯑꯃꯁꯨꯡ BJPꯒꯤ ꯋꯥꯉꯥꯡꯂꯣꯏ RK ꯄ꯭ꯔꯃꯣꯗꯤꯅꯤꯁꯨ ꯁꯔꯨꯛ ꯌꯥꯈꯤ꯫ ꯚꯥꯔꯇꯤꯌ ꯖꯅꯇꯥ ꯄꯥꯔꯇꯤꯒꯤꯗꯤ 350 ꯁ꯭ꯀꯤꯝꯁ, ꯁꯤꯗꯩꯁꯤꯗ ꯐꯥꯏꯅꯥꯟꯁꯤꯌꯦꯜ ꯂꯣꯟ ꯑꯦꯗꯚꯥꯟꯁ ꯃꯌꯥꯝ ꯑꯃ ꯌꯥꯎꯔꯤ꯫ ꯑꯩꯈꯣꯏ ꯍꯟꯗꯛ ꯃꯅꯤꯄꯨꯔ ꯁꯔꯀꯥꯔꯅ ꯀꯣꯚꯤꯗꯀꯤ ꯂꯨꯄꯥ ꯂꯥꯈ 5-5 ꯁꯨꯔꯒ ꯅꯣꯝꯃꯒ ꯆꯥꯕ ꯏꯃꯨꯡꯁꯤꯡꯗ, ꯊꯕꯛ ꯇꯧꯗꯕ ꯏꯃꯨꯡꯁꯤꯡꯗ ꯂꯨꯄꯥ ꯂꯥꯈ 5-5 ꯄꯤꯗꯅ ꯑꯩꯈꯣꯏ ꯀꯦꯟꯗ꯭ꯔꯒꯤꯗꯤ ꯄꯨꯔꯥ ꯁꯤꯠ ꯅꯥꯜꯍꯧꯔꯦꯗꯅ, ꯑꯝꯇ ꯐꯪꯍꯧꯗ꯭ꯔꯦꯗꯅ꯫ ꯐꯪꯕ ꯑꯝꯇ ꯈꯨꯠ ꯊꯥꯡꯒꯠꯂꯣ꯫ ꯉꯁꯤ ꯃꯤ 10,000ꯃꯨꯛ ꯇꯤꯟꯕꯁꯤ ꯑꯗꯨꯝ ꯀꯅꯥ ꯀꯅꯥ ꯐꯪꯕ ꯌꯥꯎꯏ? ꯈꯨꯠ ꯑꯝꯇ ꯊꯥꯡꯒꯠꯄꯤꯌꯨꯗꯅ꯫ ꯂꯣꯛꯇꯥꯛꯇ ꯌꯧꯔꯤꯕ ꯏꯁꯤꯡꯁꯤꯒꯤ ꯃꯅꯨꯡꯗ ꯀꯔꯤꯒꯤꯗꯃꯛꯇ ꯏꯁꯤꯡꯁꯤ ꯆꯦꯟꯗꯕꯤꯗ ꯃꯧꯈꯠꯂꯀꯥꯟꯗ ꯁ꯭ꯋꯥꯏꯗ ꯃꯤꯉꯣꯟꯗ ꯑꯋꯥꯕ ꯄꯤꯗꯅ ꯃꯥꯌꯣꯛꯅꯍꯜꯂꯤꯁꯤ ꯀꯩꯗꯧꯕꯩꯅꯣ? ꯑꯗꯨ JCB ꯄꯨꯔꯒ ꯅꯣꯡ ꯍꯦꯛ ꯇꯥꯔꯛꯄꯒ ꯀꯣꯠꯀꯅꯤ, ꯑꯗꯨꯅꯗꯤ ꯄꯔꯃꯅꯦꯟ ꯁꯣꯂꯨꯁꯟ ꯅꯠꯇꯦ꯫ ꯑꯗꯨꯅ ꯁꯤꯒꯨꯝꯕ ꯏꯁꯨꯁꯤꯡ ꯑꯁꯦ ꯃꯁꯤ ꯐꯖꯅ ꯀꯣꯚꯔ ꯇꯧꯕ ꯉꯝꯕ ꯑꯗꯨꯒꯨꯝꯕ ꯃꯥꯁꯇꯔ ꯄ꯭ꯂꯥꯟ ꯑꯃꯒꯤ ꯃꯈꯥꯗ ꯉꯁꯤ ꯋꯥꯁꯛꯇꯅ ꯍꯥꯏꯖꯔꯤ, ꯍꯥꯟꯅꯁꯨ ꯍꯥꯏꯈ꯭ꯔꯦ, ꯗ꯭ꯔꯦꯟꯅꯦ, ꯂꯝꯕꯤ ꯊꯣꯡꯅꯦ, ꯊꯛꯅꯕ ꯏꯁꯤꯡꯅꯦ, ꯆꯍꯤ 3ꯒꯤ ꯃꯅꯨꯡꯗ ꯀꯩꯁꯥꯝꯊꯣꯡ ꯀꯦꯟꯗ꯭ꯔꯗ ꯃꯁꯤꯃꯗꯤ ꯁꯨꯡꯁꯣꯏ ꯁꯣꯏꯗꯅ ꯂꯣꯏꯁꯤꯜꯂꯅꯤ ꯍꯥꯏꯕꯁꯦ ꯑꯩ ꯉꯁꯤꯒꯤ ꯄ꯭ꯂꯦꯠꯐꯣꯝꯁꯤꯗ ꯑꯃꯨꯛꯁꯨ ꯑꯃꯨꯛ ꯍꯥꯏꯖꯔꯤ꯫ BJP ꯂꯝꯂꯥꯏ ꯃꯟꯗꯜꯒꯤ ꯑꯦꯗꯚꯥꯏꯖꯔ ꯑꯣꯏꯕꯤꯔꯝꯕ ꯃꯣꯡꯖꯝ ꯇꯣꯝꯕꯤꯅ ꯈꯪꯍꯧꯗꯅ ꯃꯁꯥꯒꯤ ꯑꯅꯥꯕ ꯑꯃꯗꯒꯤ ꯍꯧꯈꯤꯕ ꯇꯥꯡ 23ꯗ ꯂꯩꯈꯤꯗꯕꯗ ꯃꯟꯗꯜ ꯑꯁꯤꯒꯤ ꯋꯤꯛꯂꯤ ꯀꯣꯟꯚꯣꯀꯦꯁꯟꯒꯤ ꯃꯤꯐꯝꯅ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯄꯒ ꯂꯣꯏꯅꯅ ꯃꯍꯥꯛꯀꯤ ꯏꯃꯨꯡ ꯃꯅꯨꯡꯒꯤ ꯑꯋꯥꯕꯗ ꯁꯔꯨꯛ ꯌꯥꯕꯒ ꯂꯣꯏꯅꯅ ꯏꯁꯣꯔꯒꯤ ꯃꯐꯝꯗꯁꯨ ꯃꯍꯥꯛꯀꯤ ꯑꯠꯃꯥꯅ ꯏꯪꯅ ꯆꯤꯛꯅ ꯂꯩꯔꯨꯅꯕ ꯊꯧꯅꯤꯖꯈ꯭ꯔꯦ ꯍꯥꯏꯔꯤ꯫ IIT ꯔꯣꯔꯀꯤ ꯗꯦꯜꯂꯤ ꯁꯤꯚꯤꯜ ꯏꯟꯖꯤꯅꯤꯌꯔꯤꯡ ꯗꯤꯄꯥꯔꯠꯃꯦꯟꯠꯀꯤ HOD professor doctor GD ꯔꯥꯟꯁꯤꯟꯆꯨꯡ RNꯅ ꯁ꯭ꯄꯣꯟꯁꯔ ꯇꯧꯗꯨꯅ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯋꯥꯏꯅꯦꯝ ꯚꯤꯂꯦꯖꯇ ꯈ꯭ꯔꯤꯁꯃꯁ ꯊꯧꯔꯝ ꯉꯁꯤ ꯃꯄꯨꯡ ꯐꯥꯅ ꯄꯥꯡꯊꯣꯛꯈ꯭ꯔꯦ꯫ ꯊꯧꯔꯝ ꯑꯗꯨꯗ ꯁꯔꯨꯛ ꯌꯥꯈꯤꯕ ꯃꯤꯌꯥꯝꯅ ꯅꯨꯡꯁꯤ ꯆꯥꯟꯅꯅ ꯆꯥꯛꯂꯦꯟ ꯆꯥꯃꯤꯟꯅꯔꯕ ꯃꯇꯨꯡꯗ ꯏꯁꯣꯔꯕꯨ ꯊꯥꯒꯠꯇꯨꯅ ꯅꯥꯠꯀꯤ ꯑꯣꯏꯕ ꯁꯛꯄ ꯏꯁꯩ ꯑꯃꯁꯨꯡ ꯖꯒꯣꯏ ꯀꯌꯥꯁꯨ ꯎꯠꯇꯨꯅ ꯁꯔꯨꯛ ꯌꯥꯈꯤꯕꯁꯤꯡꯕꯨ ꯄꯦꯜꯍꯟꯈ꯭ꯔꯦ꯫ ꯍꯧꯈꯤꯕ ꯗꯤꯁꯦꯝꯕꯔ 20ꯗꯒꯤ ꯍꯧꯗꯨꯅ ꯂꯥꯛꯀꯗꯧꯔꯤꯕ 12ꯁꯨꯕ ꯑꯦꯁꯦꯝꯕ꯭ꯂꯤ ꯃꯤꯈꯜ ꯑꯁꯤ ꯈꯠꯅ ꯆꯩꯅꯕ ꯌꯥꯎꯗꯅ ꯏꯪꯅ ꯆꯤꯛꯅ ꯐ꯭ꯔꯤ ꯑꯦꯟ ꯐꯦꯌꯔ ꯑꯣꯏꯅ ꯄꯥꯡꯊꯣꯛꯁꯤ ꯍꯥꯏꯕ ꯄꯥꯎꯖꯦꯜ ꯄꯨꯗꯨꯅ ꯂꯥꯡꯊꯕꯥꯜ ACꯗ ꯀꯦꯝꯄꯦꯅꯔ ꯃꯅꯤꯀꯥꯟꯇ ꯃꯨꯇꯨꯝꯅ ꯁꯥꯏꯀꯜ ꯊꯧꯗꯨꯅ ꯆꯦꯖꯥ ꯌꯦꯟꯗꯨꯅ ꯆꯠꯊꯔꯛꯄ ꯑꯦꯋꯦꯔꯅꯦꯁ ꯄ꯭ꯔꯣꯒ꯭ꯔꯥꯝ ꯉꯁꯤ ꯂꯣꯏꯁꯤꯟꯈ꯭ꯔꯦ꯫ ꯀꯦꯝꯄꯦꯟ ꯑꯁꯤꯅ ꯂꯥꯡꯊꯕꯥꯜ ACꯒꯤ ꯄꯣꯂꯤꯡ ꯕꯨꯊ 40ꯗ ꯃꯥꯏ ꯄꯥꯛꯅ ꯆꯠꯊꯈꯤ꯫ ꯂꯥꯡꯊꯕꯥꯜ ACꯒꯤ ꯃꯅꯨꯡ ꯆꯟꯅ ꯂꯩꯕ ꯍꯥꯎꯔꯩꯕꯤ ꯃꯌꯥꯏ ꯂꯩꯀꯥꯏ ꯅꯦꯆꯔ ꯀ꯭ꯂꯕꯅ ꯃꯍꯥꯛꯄꯨ ꯇꯔꯥꯝꯅ ꯑꯣꯛꯇꯨꯅ ꯀꯦꯝꯄꯦꯟ ꯂꯣꯏꯁꯤꯟꯈꯤ꯫ ꯊꯧꯔꯝ ꯑꯗꯨꯗ ꯃꯤꯌꯥꯝꯅ ꯍꯦꯟꯅ ꯁꯛꯈꯪꯂꯕ RK Alex art ꯃꯉꯥꯡꯅ ꯃꯅꯤꯀꯥꯟꯇ ꯃꯨꯇꯨꯝꯕꯨ ꯄꯨꯛꯅꯤꯡ ꯊꯧꯒꯠꯄ ꯑꯣꯏꯅ ꯈꯣꯡꯅꯥꯡ ꯃꯅꯥꯗ ꯌꯦꯛꯄ ꯃꯅꯤꯀꯥꯟꯇꯒꯤ ꯁꯛꯇꯝ ꯑꯃ ꯈꯨꯗꯣꯜ ꯇꯝꯈꯤ꯫ ꯅꯤꯡꯁꯤꯡꯕ ꯌꯥꯏ, ꯃꯅꯤꯀꯥꯟꯇ ꯃꯨꯇꯨꯝ ꯍꯧꯈꯤꯕ ꯁꯦꯞꯇꯦꯝꯕꯔ 10ꯗꯒꯤ ꯍꯧꯗꯨꯅ ꯃꯅꯤꯄꯨꯔꯗꯒꯤ ꯑꯁꯥꯝ ꯐꯥꯎꯕ ꯅꯣ ꯇꯨ ꯗ꯭ꯔꯒꯁ ꯑꯃꯗꯤ ꯑꯋꯔ ꯒ꯭ꯔꯤꯟ ꯋꯥꯔꯜ ꯍꯥꯏꯕ ꯄꯥꯎꯖꯦꯜ ꯄꯨꯗꯨꯅ ꯁꯣꯂꯣ ꯋꯥꯛ ꯑꯃ ꯃꯥꯏ ꯄꯥꯛꯅ ꯆꯠꯈꯤ꯫ ꯃꯁꯤꯒꯤꯗꯃꯛ ꯃꯍꯥꯛꯄꯨ ꯃꯩꯇꯩ ꯅꯣꯡꯁꯥ ꯃꯤꯡꯊꯣꯜ ꯄꯤꯈꯤ꯫ ꯑꯩꯒꯤ ꯒꯥꯏꯗꯁꯤ ꯉꯁꯤ ꯂꯣꯏꯁꯤꯟꯕꯒꯤ ꯊꯧꯔꯝ ꯍꯥꯏꯖꯕ ꯇꯥꯔꯦ꯫ ꯉꯁꯤ ꯅꯦꯆꯔꯁ ꯀ꯭ꯂꯕ ꯍꯥꯎꯔꯕꯤ ꯃꯌꯥꯏ ꯂꯩꯀꯥꯏꯗ ꯇꯧꯖꯔꯦ꯫ ꯑꯗꯨꯒ ꯑꯩꯅ ꯑꯃꯨꯛ ꯍꯥꯏꯖꯅꯤꯡꯕꯗꯤ ꯂꯪꯊꯕꯥꯜꯒꯤ ACꯗ ꯑꯩꯈꯣꯏꯒꯤ ꯄꯣꯂꯤꯡ 40ꯃꯛꯇ ꯑꯗꯨꯃꯥꯏꯅ ꯑꯩꯒꯤ ꯀꯦꯝꯄꯦꯟꯁꯤ ꯃꯄꯨꯡ ꯐꯥꯅ ꯌꯥꯝꯅ ꯁꯛꯁꯦꯁ ꯑꯣꯏꯅ ꯑꯩꯈꯣꯏꯒꯤ ꯑꯦꯋꯥꯔꯅꯦꯁ ꯄ꯭ꯔꯣꯒ꯭ꯔꯥꯝ ꯇꯧꯔꯒ ꯌꯥꯝꯅ ꯁꯛꯁꯦꯁ ꯑꯣꯏꯅ ꯇꯧꯈ꯭ꯔꯦ꯫ ꯃꯁꯤꯒꯤꯗꯃꯛꯇꯁꯨ ꯃꯅꯤꯀꯥꯟꯇꯒꯤ ꯃꯥꯏꯀꯩꯗꯒꯤ ꯂꯪꯊꯕꯥꯜ ACꯗ ꯂꯩꯕꯤꯔꯤꯕ ꯀ꯭ꯂꯕ ꯑꯣꯔꯒꯅꯥꯏꯖꯦꯁꯟ ꯈꯨꯗꯤꯡꯃꯛ ꯑꯃꯗꯤ ꯑꯩꯈꯣꯏꯒꯤ ꯄꯣꯂꯤꯡ ꯀꯃꯤꯇꯤ, ꯑꯩꯈꯣꯏꯒꯤ BLOꯁꯤꯡꯕꯨ ꯃꯅꯤꯀꯥꯟꯇ ꯃꯥꯏꯀꯩꯗꯒꯤ ꯊꯥꯒꯠꯄ ꯐꯣꯡꯗꯣꯛꯆꯔꯤ꯫ ꯑꯗꯨꯒ ꯉꯁꯤꯁꯦ ꯌꯥꯝꯅ ꯑꯩꯈꯣꯏꯒꯤ ꯀꯩꯅꯣ, ꯌꯥꯝꯅ ꯅꯨꯡꯉꯥꯏꯕ ꯃꯤꯀꯨꯞ ꯍꯥꯏꯖꯕ ꯇꯥꯔꯦ꯫ ꯑꯩꯈꯣꯏꯒꯤ ꯈꯨꯅꯧꯗꯒꯤ ꯂꯩꯕ ꯏꯅꯥꯎ RK Alex art ꯃꯉꯥꯡꯅ ꯑꯩꯒꯤ ꯑꯌꯦꯛꯄ ꯁꯛꯇꯝ ꯑꯃ ꯈꯔ ꯑꯗꯨꯃꯥꯏꯅ ꯇꯧꯗꯅ ꯄ꯭ꯔꯖꯦꯟ ꯇꯧꯕꯤꯔꯛꯑꯦ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯒ ꯑꯃꯨꯛ ꯂꯧꯃꯤꯟꯅꯁꯤ꯫ ꯅꯤꯉꯣꯜꯁꯤꯡꯒꯤ ꯄꯨꯟꯁꯤꯗ ꯈ꯭ꯋꯥꯏꯗꯒꯤ ꯃꯔꯨꯑꯣꯏꯕ ꯅꯨꯃꯤꯠ ꯑꯁꯤꯕꯨ ꯍꯦꯟꯅ ꯃꯒꯨꯟ ꯍꯥꯞꯅꯕꯒꯤꯗꯃꯛꯇ ꯂꯩꯖꯔꯦ Bridal Makeup and Potloi Collection by Tojo Chongtham. Phone number 9366214258. ꯕ꯭ꯔꯦꯛꯀꯤ ꯇꯨꯡꯗ ꯃꯈꯥ ꯇꯥꯕ ꯄꯥꯎ ꯄꯤꯖꯔꯤ꯫ ꯉꯁꯤ ꯁꯅꯥꯍꯟꯕꯤ ꯑꯦꯟ ꯃꯣꯗꯨ ꯃꯦꯃꯣꯔꯤꯌꯦꯜ ꯇ꯭ꯔꯁ ꯄꯧꯔꯥꯕꯤꯅ ꯁꯤꯟꯗꯨꯅ ꯅꯣꯡꯃꯒꯤ ꯑꯣꯏꯕ PMJAY ꯑꯃꯁꯨꯡ ꯏ-ꯁ꯭ꯔꯥꯝ ꯀꯥꯔꯗ ꯁꯦꯝꯕꯒꯤ ꯍꯦꯜꯊ ꯃꯦꯂꯥ ꯑꯃ ꯄꯧꯔꯥꯕꯤ ꯂꯥꯏꯅꯤꯡꯊꯧ ꯄꯨꯊꯤꯕ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯉꯁꯤꯒꯤ ꯊꯧꯔꯝ ꯑꯗꯨ ꯁꯤꯟꯕ ꯂꯥꯡꯕꯗ ꯊꯣꯛꯆꯣꯝ ꯁꯔꯠꯆꯟꯗ꯭ꯔ, ꯀꯣꯑꯣꯔꯗꯤꯅꯦꯇꯔ, ꯆꯤꯐ ꯃꯤꯅꯤꯁꯇꯔꯒꯤ ꯍꯛꯁꯦꯜꯒꯤ ꯇꯦꯡꯕꯥꯡꯅ ꯆꯥꯎꯅ ꯗꯥꯏꯇ꯭ꯌ ꯂꯧꯈꯤ꯫ ꯂꯣꯏꯅꯅ K Ronan, intending BJP candidate, ꯈꯨꯟꯗ꯭ꯔꯥꯛꯄꯝ ACꯅ ꯁ꯭ꯄꯣꯟꯁꯔ ꯇꯧꯕꯤꯕꯅꯤ꯫ ꯁꯥꯕ ꯂꯣꯏꯔꯕ ꯀꯥꯔꯗꯁꯤꯡ ꯃꯤꯌꯥꯝꯗ ꯊꯣꯛꯆꯣꯝ ꯁꯔꯠꯆꯟꯗ꯭ꯔ, K Ronan, K Kalachand, president, ꯄꯧꯔꯥꯕꯤ development committee, ꯋꯥꯍꯦꯡꯕꯝ ꯏꯕꯣꯍꯟꯕꯤ, ꯆꯦꯌꯔꯃꯦꯟ, ꯃꯣꯗꯨ ꯑꯦꯟ ꯁꯅꯥꯍꯟꯕꯤ ꯃꯦꯃꯣꯔꯤꯌꯦꯜ ꯇ꯭ꯔꯁꯅ ꯌꯦꯟꯊꯣꯛꯈꯤ꯫ ꯊꯣꯛꯆꯣꯝ ꯁꯔꯠꯆꯟꯗ꯭ꯔꯅ ꯃꯤꯌꯥꯝꯗ ꯉꯁꯤ ꯁꯥꯖꯔꯤꯕ ꯀꯥꯔꯗꯁꯤꯡ ꯑꯁꯤ ꯔꯥꯖꯅꯤꯇꯤ ꯇꯧꯖꯕ ꯅꯠꯇꯦ, ꯀꯅꯥꯒꯨꯝꯕ ꯂꯩꯇ ꯂꯥꯏꯔꯕꯁꯤꯡꯗꯗꯤ ꯊꯋꯥꯏ ꯀꯟꯒꯗꯧꯔꯤꯕꯅꯤ ꯍꯥꯏꯈꯤ꯫ ꯀꯥꯔꯗꯁꯤꯡ ꯑꯁꯤ ꯁꯥꯕꯗ ꯗꯣꯜꯒꯤ ꯑꯣꯏꯕ ꯋꯥꯐꯝ ꯂꯩꯖꯗꯦ꯫ ꯃꯤꯌꯥꯝꯅ ꯑꯈꯨꯕ ꯔꯥꯖꯅꯤꯇꯤ ꯇꯧꯕꯤꯒꯅꯨ, ꯃꯤꯌꯥꯝ ꯄꯨꯝꯅꯃꯛꯅ ꯀꯥꯟꯅꯕ ꯑꯁꯤ ꯂꯧꯕꯤꯌꯨ ꯍꯥꯏꯈꯤ꯫ ꯃꯈꯥ ꯇꯥꯅ ꯃꯣꯙꯨ ꯑꯦꯟ ꯁꯅꯥꯍꯟꯕꯤ ꯃꯦꯃꯣꯔꯤꯌꯦꯜ ꯇ꯭ꯔꯁꯅ ꯁꯤꯟꯗꯨꯅ ꯍꯨꯏꯗ꯭ꯔꯣꯝ ꯈꯨꯜꯗꯁꯨ ꯏ-ꯁ꯭ꯔꯥꯝ ꯀꯥꯔꯗ ꯁꯥꯕꯒꯤ ꯊꯧꯔꯝ ꯄꯥꯡꯊꯣꯛꯈꯤ꯫ ꯂꯥꯛꯂꯤꯕ ꯏꯪ 2022ꯒꯤ ꯑꯉꯟꯕ ꯁꯔꯨꯛꯇ ꯄꯥꯡꯊꯣꯛꯀꯗꯧꯔꯤꯕ ꯑꯦꯁꯦꯝꯕ꯭ꯂꯤ ꯏꯂꯦꯛꯁꯟꯗ ꯑꯣꯏꯅꯥꯝ ꯀꯦꯟꯗ꯭ꯔꯗ ꯃꯤꯔꯦꯞ ꯑꯣꯏꯅꯕ ꯊꯧꯔꯥꯡ ꯇꯧꯔꯤꯕ ꯊꯤꯡꯕꯥꯏꯖꯝ ꯁ꯭ꯋꯔꯟ ꯀꯨꯃꯥꯔꯕꯨ ꯁꯧꯒꯠꯇꯨꯅ ꯉꯁꯤ ꯃꯣꯇꯣꯔ ꯁꯥꯏꯀꯜ ꯔꯦꯂꯤ ꯑꯃ AC ꯑꯁꯤ ꯊꯨꯡꯅ ꯆꯠꯈ꯭ꯔꯦ꯫ ꯑꯩꯒꯤ ꯏꯃꯨꯡ BJPꯒꯤ ꯏꯃꯨꯡ ꯀꯦꯝꯄꯦꯟꯒꯤ ꯃꯈꯥꯗ ꯆꯠꯊꯈꯤꯕ ꯔꯦꯂꯤ ꯑꯗꯨꯗ ꯃꯁꯤꯡ ꯌꯥꯝꯂꯕ BJPꯒꯤ ꯋꯥꯔꯀꯔ ꯑꯃꯁꯨꯡ ꯁꯄꯣꯔꯇꯔꯁꯤꯡꯅ ꯁꯔꯨꯛ ꯌꯥꯈꯤ꯫ ꯑꯣꯏꯅꯥꯝ ACꯒꯤ ꯈꯨꯟ 13ꯕꯨ ꯁꯩꯊꯥꯕ ꯏꯁꯩꯒ ꯂꯣꯏꯅꯅ ꯔꯦꯂꯤ ꯑꯗꯨ ꯆꯠꯈꯤ꯫ ꯔꯦꯂꯤ ꯑꯁꯤ ꯑꯣꯏꯅꯥꯝ AC ꯑꯁꯤ ꯏꯃꯨꯡ ꯑꯃꯠꯇꯅꯤ ꯍꯥꯏꯕ ꯎꯠꯇꯨꯅ ꯄꯥꯡꯊꯣꯛꯄꯅꯤ ꯍꯥꯏꯅ ꯏꯟꯇꯦꯟꯗꯤꯡ ꯀꯦꯟꯗꯤꯗꯦꯠ ꯁ꯭ꯋꯔꯟ ꯀꯨꯃꯥꯔꯅ ꯐꯣꯡꯗꯣꯛꯈꯤ꯫ ꯍꯥꯏꯗꯅ ꯑꯩꯈꯣꯏꯒꯤ BJP ꯒꯣꯚꯔꯟꯃꯦꯟꯠꯀꯤ ꯃꯈꯥꯗ ꯄꯥꯡꯊꯣꯛꯆꯕ ꯑꯩꯈꯣꯏꯒꯤ ꯕꯥꯏꯛ ꯑꯃꯗꯤ ꯐꯣꯔ ꯋꯤꯂꯔꯒꯤ ꯔꯦꯂꯤꯅꯤ꯫ ꯍꯥꯏꯔꯤꯕ ꯔꯦꯂꯤ ꯑꯁꯤ ꯑꯩ ꯏꯁꯥꯃꯛ ꯊꯤꯡꯕꯥꯏꯖꯝ ꯁ꯭ꯋꯔꯟ ꯀꯨꯃꯥꯔ ꯁꯤꯡ, BJP ꯏꯟꯇꯦꯟꯗꯤꯡ ꯀꯦꯟꯗꯤꯗꯦꯠ ꯑꯣꯏꯅꯥꯝ AC 25 ACꯅ ꯁꯤꯟꯖ ꯂꯥꯡꯖꯕꯅꯤ꯫ ꯍꯥꯏꯔꯤꯕ ꯔꯦꯂꯤꯁꯦ ꯑꯩꯈꯣꯏ ꯑꯣꯏꯅꯥꯝꯗꯒꯤ ꯑꯩꯈꯣꯏꯒꯤ ꯁ꯭ꯇꯥꯔꯠ ꯇꯧꯔꯦꯔꯒ ꯑꯣꯏꯅꯥꯝ ꯀꯦꯟꯗ꯭ꯔ ꯃꯅꯨꯡꯗ ꯂꯩꯔꯤꯕ ꯈꯨꯟꯖꯥ 13, ꯑꯩꯈꯣꯏꯒꯤ ꯂꯩꯃꯔꯥꯝ, ꯍꯩꯅꯕꯣꯛ, ꯋꯥꯔꯣꯏꯁꯤꯡ, ꯏꯔꯦꯡꯕꯝ, ꯑꯗꯨꯒ ꯉꯥꯏꯈꯣꯡ ꯈꯨꯅꯧ, ꯀꯩꯅꯧ, ꯌꯨꯝꯅꯥꯝ ꯈꯨꯅꯧ, ꯑꯩꯈꯣꯏꯒꯤ ꯈꯨꯖꯨꯃꯥꯟ, ꯑꯗꯒꯤ ꯉꯥꯏꯈꯣꯡ ꯈꯨꯂꯦꯟ, ꯉꯥꯏꯈꯣꯡ ꯁꯤꯃꯥꯏ ꯂꯣꯏꯅ ꯐꯥꯎꯗꯅ ꯑꯩꯈꯣꯏꯅ ꯃꯦꯁꯦꯖꯁꯤꯗ ꯄ꯭ꯔꯖꯥ ꯄꯨꯝꯅꯃꯛꯇ ꯑꯩꯈꯣꯏꯅ ꯏꯁꯩ ꯑꯃꯁꯨ ꯊꯥꯖꯔꯤ꯫ ꯃꯦꯔꯥ ꯄꯔꯤꯕꯥꯔ, ꯑꯩꯈꯣꯏꯒꯤ BJP ꯄꯔꯤꯕꯥꯔ ꯍꯥꯏꯕ ꯔꯦꯂꯤ ꯑꯁꯤ ꯃꯄꯨꯡ ꯐꯥꯅ ꯄꯥꯡꯊꯣꯛꯆꯔꯕ ꯃꯇꯨꯡꯗ ꯑꯣꯏꯅꯥꯝꯒꯤ ꯀꯝꯃꯨꯅꯤꯇꯤ ꯍꯣꯜ ꯑꯃ, ꯑꯩꯈꯣꯏꯒꯤ ꯑꯣꯏꯅꯥꯝ ꯃꯃꯥꯡ ꯂꯩꯀꯥꯏꯗ ꯂꯩꯕ ꯁꯤꯒꯣꯡꯂꯩ ꯃꯈꯣꯡꯒꯤ ꯀꯝꯃꯨꯅꯤꯇꯤ ꯍꯣꯜꯗ ꯑꯩꯈꯣꯏ ꯑꯆꯧꯕ ꯃꯤꯌꯥꯝꯒꯤ ꯑꯣꯏꯕ ꯃꯤꯐꯝ ꯑꯃꯁꯨ ꯁꯤꯟꯖꯔꯤ꯫ CM's Health for All ꯁ꯭ꯀꯤꯝꯒꯤ ꯃꯈꯥꯗ ꯃꯤꯄꯨꯝ ꯈꯨꯗꯤꯡꯃꯛ ꯃꯁꯥ ꯃꯎ ꯐꯅ ꯂꯩꯍꯟꯅꯕ ꯄꯥꯟꯗꯝꯗ ꯌꯨꯝꯊꯣꯡ ꯈꯨꯗꯤꯡ ꯆꯪꯗꯨꯅ ꯍꯦꯜꯊ ꯆꯦꯛꯑꯞ ꯇꯧꯕꯒꯤ ꯊꯕꯛ ꯕꯤꯁꯅꯨꯄꯨꯔ ꯗꯤꯁꯇ꯭ꯔꯤꯛꯀꯤ ꯊꯤꯅꯨꯡꯒꯩꯗꯁꯨ ꯄꯥꯡꯊꯣꯛꯈ꯭ꯔꯦ꯫ ꯍꯦꯜꯊ ꯑꯦꯟ ꯋꯦꯜꯅꯦꯁ ꯁꯦꯟꯇꯔ ꯊꯤꯅꯨꯡꯒꯩ, CHO, ANM ꯑꯃꯗꯤ ꯑꯥꯁꯥꯁꯤꯡꯅ ꯀꯣꯏꯅ ꯆꯠꯇꯨꯅ ꯑꯅꯥꯕ ꯂꯩꯕꯔꯥ ꯌꯦꯡꯕꯒ ꯂꯣꯏꯅꯅ ꯑꯅꯥꯕꯁꯤꯡꯗ ꯍꯤꯗꯥꯛ ꯂꯥꯡꯊꯛ ꯄꯤꯈꯤ꯫ ꯃꯊꯪ ꯆꯍꯤꯒꯤ ꯖꯅꯋꯥꯔꯤ 3ꯗꯒꯤ ꯆꯍꯤ 15ꯗꯒꯤ 18 ꯐꯥꯎꯕꯗ ꯂꯩꯕ ꯑꯉꯥꯡꯁꯤꯡꯗ ꯀꯣꯚꯤꯗ ꯚꯦꯛꯁꯤꯟ ꯀꯥꯞꯄ ꯍꯧꯅꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯥꯎꯊꯣꯛꯈ꯭ꯔꯦ꯫ ꯂꯣꯏꯅꯅ ꯆꯍꯤ 60ꯒꯤ ꯃꯊꯛꯇ ꯂꯩꯕ ꯑꯃꯁꯨꯡ ꯃꯈꯜ ꯀꯌꯥꯒꯤ ꯑꯅꯥꯕ ꯂꯩꯕ ꯃꯤꯑꯣꯏꯁꯤꯡ ꯑꯃꯁꯨꯡ ꯐ꯭ꯔꯟꯠꯂꯥꯏꯟ ꯑꯃꯁꯨꯡ ꯍꯦꯜꯊ ꯀꯦꯌꯔ ꯋꯥꯔꯀꯔꯁꯤꯡꯒꯤ ꯑꯣꯏꯅ ꯖꯅꯋꯥꯔꯤ 10ꯗꯒꯤ ꯄ꯭ꯔꯤꯀꯣꯁꯟ ꯗꯣꯁ ꯀꯥꯞꯀꯅꯤ ꯍꯥꯏꯔꯤ꯫ ꯑꯉꯥꯡꯁꯤꯡꯗ ꯚꯦꯛꯁꯤꯟ ꯀꯥꯞꯊꯣꯛꯄꯅ ꯁ꯭ꯀꯨꯜꯗ ꯂꯥꯏꯔꯤꯛ ꯂꯥꯏꯁꯨ ꯇꯝꯕꯗ ꯁꯥꯐꯍꯟꯕꯒ ꯂꯣꯏꯅꯅ ꯃꯃꯥ ꯃꯄꯥ ꯑꯣꯏꯕꯁꯤꯡꯗ ꯆꯤꯡꯅꯕ ꯑꯃꯁꯨꯡ ꯅꯨꯡꯉꯥꯏꯇꯕ ꯀꯣꯛꯍꯟꯒꯅꯤ ꯍꯥꯏꯔꯤ꯫ ꯍꯩꯉꯥꯡ ACꯒꯤ ꯃꯅꯨꯡ ꯆꯟꯕ ꯂꯨꯋꯥꯡꯁꯥꯡꯕ ꯃꯈꯥ ꯂꯩꯀꯥꯏꯒꯤ ꯅꯣꯔꯊ ꯏꯝꯐꯥꯜ ꯗꯤꯕꯦꯂꯞꯃꯦꯟꯠ ꯁ꯭ꯄꯣꯔꯇꯤꯡ ꯌꯨꯅꯤꯌꯟ, NIDSUꯒꯤ ꯁꯥꯟꯅꯕꯨꯡꯗ ꯉꯁꯤ ꯀ꯭ꯔꯨꯗꯥꯕꯥꯔꯇꯤ ꯏꯝꯐꯥꯜ ꯏꯁꯅ ꯁꯤꯟꯗꯨꯅ ꯀ꯭ꯔꯨꯗꯥ ꯖꯤꯂꯥ ꯁꯝꯃꯦꯂꯟ ꯃꯨꯛꯅꯥ ꯄꯥꯡꯊꯣꯛꯈ꯭ꯔꯦ꯫ ꯃꯨꯛꯅꯥ ꯁꯝꯃꯦꯂꯟ ꯑꯗꯨ ꯏꯊꯥꯏ ꯄꯅꯥ ꯑꯃꯗꯤ ꯍꯩꯔꯣꯛ ꯄꯅꯥꯒꯤ ꯁꯥꯟꯅꯔꯣꯏ 15 15ꯅ ꯁꯔꯨꯛ ꯌꯥꯗꯨꯅ ꯄꯥꯡꯊꯣꯛꯈꯤ꯫ ꯊꯧꯔꯝ ꯑꯗꯨꯗ ꯅꯣꯡꯊꯣꯡꯕꯝ ꯗꯤꯂꯤꯞ ꯀꯨꯃꯥꯔ, ꯁꯣꯁꯤꯌꯦꯜ ꯋꯥꯔꯀꯔ, ꯀ꯭ꯔꯨꯗꯥ ꯚꯥꯔꯇꯤ ꯃꯅꯤꯄꯨꯔꯒꯤ ꯄ꯭ꯔꯁꯤꯗꯦꯟꯠ T Subhas ꯑꯃꯗꯤ ꯀ꯭ꯔꯨꯗꯥ ꯚꯥꯔꯇꯤ ꯏꯝꯐꯥꯜ ꯏꯁꯀꯤ ꯄ꯭ꯔꯁꯤꯗꯦꯟꯠ Y ꯆꯥꯎꯕꯁꯨ ꯁꯔꯨꯛ ꯌꯥꯈꯤ꯫ ꯅꯣꯡꯊꯣꯡꯕꯝ ꯗꯤꯂꯤꯞ ꯀꯨꯃꯥꯔꯅ ꯍꯥꯏ, ꯃꯃꯥꯡꯉꯩꯗꯒꯤ ꯄꯥꯡꯊꯣꯛꯇꯨꯅ ꯂꯥꯛꯄ ꯃꯁꯥꯟꯅꯁꯤꯡ ꯑꯁꯤꯕꯨ ꯌꯣꯛꯈꯠꯅꯕ ꯍꯣꯠꯅꯕꯗ ꯑꯆꯧꯕ ꯊꯧꯗꯥꯡ ꯂꯧꯔꯤꯕ ꯄꯨꯝꯅꯃꯛꯄꯨ ꯊꯥꯒꯠꯄ ꯐꯣꯡꯗꯣꯛꯄꯒ ꯂꯣꯏꯅꯅ ꯃꯁꯥꯟꯅꯁꯤꯡ ꯑꯁꯤꯕꯨ ꯀꯟꯅꯕ ꯃꯤꯌꯥꯝ ꯍꯨꯠꯅ ꯍꯣꯠꯅꯃꯤꯟꯅꯁꯤ ꯍꯥꯏꯈꯤ꯫ ꯑꯗꯨ ꯃꯁꯤ ꯑꯩꯅ ꯍꯥꯏꯖꯅꯤꯡꯕꯗꯤ ꯑꯩꯈꯣꯏꯒꯤ ꯃꯅꯤꯄꯨꯔꯒꯤ ꯄ꯭ꯔꯖꯥ ꯏꯆꯤꯜ ꯏꯅꯥꯎ ꯍꯧꯔꯛꯏꯕ ꯅꯍꯥꯁꯤꯡꯗ ꯊꯥꯏꯅ ꯏꯄꯥ ꯏꯄꯨꯅ ꯆꯠꯅꯔꯛꯄ ꯊꯥꯏꯅꯒꯤ ꯑꯔꯤꯕ ꯃꯁꯥꯟꯅ ꯃꯨꯛꯅꯥ ꯀꯥꯡꯖꯩ, ꯁꯒꯣꯜ ꯀꯥꯡꯖꯩ, ꯃꯨꯛꯅꯥ, ꯌꯨꯕꯤ ꯂꯥꯛꯄꯤꯅꯆꯤꯡꯕ ꯊꯥꯏꯅꯒꯤ ꯏꯟꯗꯤꯖꯤꯅꯁ ꯑꯣꯏꯕ ꯁ꯭ꯄꯣꯔꯠꯁꯤ ꯈꯤꯇꯪ ꯌꯣꯛꯈꯠꯇꯨꯅ ꯊꯝꯕ ꯄꯥꯝꯖꯩ꯫ ꯑꯗꯨꯅ ꯃꯁꯤꯒꯨꯝꯕꯁꯤ ꯇꯧꯈꯠꯂꯛꯅꯕ ꯍꯣꯠꯅꯕꯗ ꯑꯩꯈꯣꯏ ꯑꯣꯔꯒꯅꯥꯏꯖꯦꯁꯟꯁꯤꯡ ꯀꯔꯤ ꯀꯔꯤꯒꯤ ꯁꯥꯏꯠꯇꯒꯤ ꯑꯉꯝꯕ ꯃꯇꯦꯡ ꯇꯥꯟꯅꯃꯤꯟꯅꯔꯒ ꯃꯁꯤ ꯇꯨꯡ ꯀꯣꯏꯅ ꯌꯣꯛꯈꯠꯄ ꯍꯣꯠꯅꯃꯤꯟꯅꯁꯤ ꯍꯥꯏꯕ ꯋꯥꯐꯝꯁꯦ ꯑꯩ ꯊꯝꯖꯒꯦ꯫ ꯃꯅꯤꯄꯨꯔ ꯇꯤꯝꯅ ꯆꯦꯝꯄꯤꯌꯟ ꯑꯣꯏꯔꯛꯈꯤꯕ ꯀꯦꯔꯂꯥꯗ ꯄꯥꯡꯊꯣꯛꯈꯤꯕ Hero Senior Women National Football Championship 2021 to 2022ꯗ ꯁꯔꯨꯛ ꯌꯥꯔꯨꯕꯤ ꯀꯨꯃꯥꯔꯤ ꯍꯨꯏꯗ꯭ꯔꯣꯝ ꯁꯨꯅꯤꯇꯥꯕꯨ ꯍꯔꯥꯎ ꯇꯌꯥꯝꯅ ꯑꯣꯛꯄꯒꯤ ꯊꯧꯔꯝ ꯑꯃ ꯉꯁꯤ ꯀꯩꯅꯧ ꯀꯥꯡꯖꯩꯕꯨꯡꯗ ꯑꯣꯏꯅꯥꯝ ACꯒꯤ MLA L ꯔꯥꯙꯥꯀꯤꯁꯣꯔꯅ chief guest ꯑꯣꯏꯗꯨꯅ ꯄꯥꯡꯊꯣꯛꯈ꯭ꯔꯦ꯫ ꯀꯨꯃꯥꯔꯤ H Sunita ꯏꯪ 2008ꯗꯒꯤ ꯚꯥꯔꯠꯀꯤ ꯇꯣꯉꯥꯟ ꯇꯣꯉꯥꯟꯕ ꯁꯥꯟꯅꯕꯨꯡ ꯀꯌꯥꯗ ꯅꯦꯁꯅꯦꯜ ꯁ꯭ꯀꯨꯜ ꯒꯦꯝ ꯀꯌꯥꯗ ꯃꯅꯥ ꯂꯣꯏꯅꯅ ꯏꯪ 2016ꯇꯒꯤ ꯂꯦꯞꯇꯅ ꯁꯦꯅꯤꯌꯔ ꯅꯦꯁꯅꯦꯜ ꯆꯦꯝꯄꯤꯌꯟ ꯀꯌꯥꯗ ꯁꯔꯨꯛ ꯌꯥꯗꯨꯅ ꯃꯦꯗꯜ ꯀꯌꯥꯁꯨ ꯂꯧꯔꯛꯈ꯭ꯔꯦ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯌꯨꯅꯤꯌꯟ ꯂꯦꯕꯔ ꯃꯤꯅꯤꯁꯇꯔ ꯚꯨꯄꯦꯟꯗ꯭ꯔ ꯌꯥꯗꯕꯅ ꯃꯅꯤꯄꯨꯔꯒꯤ ꯑꯃꯠꯇ ꯉꯥꯏꯔꯕ ꯂꯣꯛꯇꯥꯛ ꯄꯥꯠ ꯑꯁꯤ ꯋꯥꯔꯜꯗ ꯀ꯭ꯂꯥꯁꯀꯤ ꯊꯥꯛꯇ ꯁꯦꯝꯒꯠꯀꯅꯤ ꯍꯥꯏꯈ꯭ꯔꯦ꯫ Armed Forces Special Powers Act, AFSPA 1958 ꯂꯧꯊꯣꯛꯅꯕ ꯇꯥꯜꯂꯤꯕ ꯗꯥꯕꯤꯒꯤ ꯃꯇꯥꯡꯗ ꯅꯥꯒꯥꯂꯦꯟꯒꯤ ꯆꯤꯐ ꯃꯤꯅꯤꯁꯇꯔ ꯅꯦꯐ꯭ꯌꯨ ꯔꯤꯑꯣꯒꯤ ꯌꯨꯝꯗ ꯌꯥꯝꯅ ꯃꯔꯨꯑꯣꯏꯕ ꯀ꯭ꯂꯣꯖ ꯗꯣꯔ ꯃꯤꯇꯤꯡ ꯑꯃ ꯄꯥꯡꯊꯣꯛꯈ꯭ꯔꯦ꯫ ꯑꯃꯗꯤ ꯍꯧꯈꯤꯕ ꯄꯨꯡ 24 ꯑꯁꯤꯗ ꯃꯅꯤꯄꯨꯔꯗ ꯃꯤꯑꯣꯏ 17 ꯅꯧꯅ ꯀꯣꯚꯤꯗ-19 ꯄꯣꯖꯤꯇꯤꯚ ꯑꯣꯏꯈ꯭ꯔꯦ, ꯃꯤꯑꯣꯏ ꯑꯃ ꯃꯈꯥ ꯇꯥꯅ ꯂꯩꯈꯤꯗ꯭ꯔꯦ꯫ ꯄꯣꯅꯤ ꯇꯤꯚꯤꯒꯤ ꯅꯨꯃꯤꯗꯥꯡꯒꯤ ꯄꯥꯎ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫